ꯇꯣꯔꯕꯨꯡ ꯐꯧꯒꯥꯛꯆꯥꯎ ꯏꯈꯥꯏ ꯇꯦꯔꯥ ꯈꯣꯡꯁꯥꯡꯕꯤꯒꯤ ꯂꯥꯟꯐꯝ ꯀꯟꯈꯠꯂꯛꯂꯦ꯫ ꯀꯨꯀꯤ ꯃꯤꯂꯤꯇꯦꯟꯠꯁꯤꯡꯅ ARꯒꯤ ꯕꯨꯂꯦꯠ ꯄ꯭ꯔꯨꯐ ꯒꯥꯔꯤ ꯑꯃ ꯕꯣꯝꯅ ꯊꯨꯒꯥꯏꯈ꯭ꯔꯦ꯫ ꯃꯤꯇꯩ ꯄꯥꯉꯜ ꯃꯧ ꯅꯍꯥ ꯑꯃ ꯅꯣꯡꯃꯩꯅ ꯄꯥꯜꯂꯦ꯫ ꯀꯨꯀꯤ ꯂꯝꯍꯦꯟꯕ ꯑꯍꯨꯝ ꯁꯤꯔꯝꯒꯅꯤ ꯊꯥꯖꯅꯔꯦ꯫ ꯕꯤꯁꯅꯨꯄꯨꯔ ꯗꯤꯁꯇ꯭ꯔꯤꯛꯀ ꯂꯣꯟꯅꯔꯤꯕ ꯆꯨꯔꯆꯥꯟꯄꯨꯔꯒꯤ ꯇꯣꯔꯕꯨꯡ ꯕꯪꯂꯥ ꯇꯥꯏꯅꯕ ꯍꯧꯂꯥꯏꯈꯣꯄꯤ ꯀꯨꯀꯤ ꯈꯨꯜꯗ ꯍꯟꯗꯛ ꯀꯨꯀꯤ ꯖꯣ ꯐꯨꯔꯨꯞꯀꯤ ꯃꯅꯨꯡ ꯆꯟꯕ ꯃꯤꯑꯣꯏꯁꯤꯡꯅ ꯂꯩꯖꯕ ꯄꯥꯡꯒꯜ ꯄꯨꯊꯣꯛꯇꯨꯅ ꯃꯅꯤꯄꯨꯔꯗꯒꯤ ꯇꯣꯉꯥꯟꯕ ꯑꯦꯗꯃꯤꯅꯤꯁꯇ꯭ꯔꯦꯁꯟ ꯂꯧꯊꯣꯛꯅꯕꯒꯤꯗꯃꯛ ꯆꯠꯊꯔꯛꯂꯤꯕ ꯇꯝꯊꯤꯔꯕ ꯂꯥꯟꯗ ꯃꯤꯇꯩꯁꯤꯡꯅ ꯈꯨꯠ ꯍꯜꯂꯛꯄ ꯌꯥꯎꯅ ꯁꯦꯟꯇ꯭ꯔꯦꯜ ꯑꯃꯁꯨꯡ ꯁ꯭ꯇꯦꯠ ꯐꯣꯔꯁꯁꯤꯡꯒꯤ ꯈꯨꯠꯇ ꯂꯩꯈꯤꯗꯕ ꯀꯨꯀꯤ ꯃꯤꯂꯤꯇꯦꯟꯠ 100 ꯍꯦꯟꯕꯒꯤ ꯍꯛꯆꯥꯡꯁꯤꯡ ꯄꯨꯂꯞ ꯂꯩꯔꯣꯜ ꯆꯟꯒꯅꯤ ꯍꯥꯏꯕꯒꯤ ꯊꯧꯔꯥꯡ ꯆꯨꯔꯆꯥꯟꯄꯨꯔꯒꯤ ꯖꯣꯏꯟꯠ ꯐꯤꯂꯥꯟꯊ꯭ꯔꯣꯄꯤꯛ ꯑꯣꯔꯒꯅꯥꯏꯖꯦꯁꯟꯅ ꯊꯧꯔꯥꯡ ꯇꯧꯔꯛꯄꯗꯒꯤ ꯍꯧꯂꯥꯏꯈꯣꯄꯤ ꯈꯨꯜꯒ ꯇꯥꯏꯅꯔꯤꯕ ꯇꯣꯔꯕꯨꯡ ꯕꯪꯂꯥ, ꯐꯧꯒꯥꯛꯆꯥꯎ ꯏꯈꯥꯏ ꯑꯃꯁꯨꯡ ꯇꯦꯔꯥ ꯈꯣꯡꯁꯥꯡꯕꯤꯅꯆꯤꯡꯕ ꯃꯐꯝꯁꯤꯡ ꯑꯀꯟꯕ ꯂꯥꯟꯐꯝ ꯑꯣꯏꯔꯛꯂꯦ꯫ ꯐꯧꯒꯥꯛꯆꯥꯎ ꯏꯈꯥꯏ ꯃꯃꯥꯡ ꯂꯩꯀꯥꯏꯗ ꯕꯣꯝ ꯇꯔꯦꯠ ꯀꯥꯞꯁꯤꯜꯂꯛꯈ꯭ꯔꯦ꯫ ꯉꯔꯥꯡ ꯅꯨꯃꯤꯗꯥꯡ ꯄꯨꯡ 8ꯒ ꯃꯤꯅꯤꯠ 45ꯔꯣꯝ ꯇꯥꯔꯛꯄꯗ ꯐꯧꯒꯥꯛꯆꯥꯎ ꯏꯈꯥꯏ ꯃꯃꯥꯡ ꯂꯩꯀꯥꯏ ꯇꯝꯅ ꯀꯨꯀꯤ ꯃꯤꯂꯤꯇꯦꯟꯠꯁꯤꯡꯅ ꯕꯣꯝ ꯇꯔꯦꯠ ꯀꯥꯞꯁꯤꯜꯂꯛꯈ꯭ꯔꯦ ꯍꯥꯏꯔꯦ꯫ ꯑꯗꯨꯝ ꯑꯣꯏꯅꯃꯛ ꯃꯈꯣꯏꯅ ꯀꯥꯞꯂꯛꯈꯤꯕ ꯕꯣꯝꯁꯤꯡꯒꯤ ꯃꯅꯨꯡꯗ ꯇꯥꯔꯒ ꯄꯣꯈꯥꯏꯗꯕꯁꯨ ꯌꯥꯎꯈꯤ ꯍꯥꯏꯔꯗꯨꯅ ꯊꯧꯗꯣꯛ ꯑꯁꯤꯗ ꯃꯤꯁꯤ ꯃꯤꯅꯥ ꯌꯥꯎꯕꯒꯤ ꯄꯥꯎ ꯐꯪꯈꯤꯗꯦ꯫ ꯉꯍꯥꯜ ꯅꯨꯡꯊꯤꯜ ꯀꯨꯀꯤ ꯃꯤꯂꯤꯇꯦꯟꯠꯁꯤꯡꯅ ꯇꯣꯔꯕꯨꯡ ꯀꯩꯊꯦꯜꯒꯤ ꯃꯃꯥꯡ ꯊꯪꯕ ꯁꯔꯨꯛꯇ ꯂꯩꯕ ꯃꯈꯣꯏꯒꯤ ꯁ꯭ꯀꯨꯜ, ꯆꯤꯜꯗ꯭ꯔꯦꯟ ꯇ꯭ꯔꯦꯅꯤꯡ ꯁ꯭ꯀꯨꯜ ꯃꯩ ꯊꯥꯗꯣꯛꯂꯒ ꯃꯤꯇꯩꯁꯤꯡꯗ ꯑꯣꯟꯁꯤꯟꯗꯨꯅ ꯇꯥꯏꯁꯤꯜꯂꯒ ꯃꯈꯣꯏꯒꯤ ꯈꯨꯟꯖꯥ ꯃꯤꯌꯥꯝꯒꯤ ꯃꯇꯦꯡ ꯐꯪꯅꯅꯕ ꯍꯣꯠꯅꯔꯛꯄꯒ ꯂꯣꯏꯅꯅ ꯅꯨꯃꯤꯗꯥꯡ ꯄꯨꯡ 7 ꯇꯥꯔꯛꯄꯗꯒꯤ ꯂꯦꯞꯇꯅ ꯃꯤꯇꯩ ꯈꯨꯜꯁꯤꯡ ꯉꯥꯛꯂꯛꯂꯤꯕ ꯈꯨꯟꯖꯥꯁꯤꯡ ꯃꯈꯥ ꯇꯥꯅ ꯑꯍꯦꯟꯕ ꯐꯠꯇꯕ ꯊꯧꯗꯣꯛꯁꯤꯡ ꯊꯣꯛꯍꯜꯂꯛꯇꯅꯕ ꯍꯣꯠꯅꯈꯤꯕ 10ꯁꯨꯕ ꯕꯇꯥꯂꯤꯌꯟꯒꯤ BSF ꯑꯃꯁꯨꯡ 16ꯁꯨꯕ ꯀꯨꯃꯥꯎꯟ ꯔꯦꯖꯤꯃꯦꯟꯠꯀꯤ ꯀꯥꯡꯕꯨꯗ ꯐꯥꯎꯕ ꯈꯨꯠ ꯊꯥꯔꯛꯄꯗꯒꯤ ꯑꯍꯤꯡ ꯆꯨꯞꯄ ꯉꯥꯏꯍꯥꯛ ꯉꯥꯏꯍꯥꯛ ꯂꯦꯞꯅꯔꯒ ꯈꯨꯠ ꯊꯣꯛꯅꯔꯛꯈꯤꯕ ꯑꯗꯨ ꯉꯔꯥꯡ ꯑꯌꯨꯛ ꯄꯨꯡ 11 ꯃꯤꯅꯤꯠ 45ꯔꯣꯝ ꯇꯥꯔꯛꯄꯗ ꯂꯣꯏꯁꯤꯟꯈꯤ꯫ ꯉꯔꯥꯡ ꯑꯌꯨꯛ ꯄꯨꯡꯐꯝꯁꯤ ꯐꯥꯎꯕꯗ ꯀꯨꯀꯤ ꯃꯤꯂꯤꯇꯦꯟꯠꯁꯤꯡꯅ ꯃꯥꯡꯖꯧꯅꯅ ꯃꯩ ꯊꯥꯗꯣꯛꯇꯨꯅ ꯂꯧꯁꯤꯜꯂꯒ ꯈꯨꯗꯨꯝ ꯆꯟꯁꯤꯟꯗꯨꯅ ꯕꯪꯀꯔꯅꯆꯤꯡꯕ ꯐꯥꯎꯕ ꯁꯥꯔꯤꯕ ꯇꯣꯡꯕ꯭ꯔꯝ ꯀꯣꯂꯨꯞ ꯂꯣꯝꯗꯒꯤ ꯈꯨꯠ ꯊꯥꯔꯛꯈꯤꯕꯅꯤ꯫ ꯇꯣꯡꯕ꯭ꯔꯝ ꯀꯣꯂꯨꯞꯇ ꯂꯩꯔꯛꯈꯤꯕ ꯀꯨꯀꯤ ꯃꯤꯂꯤꯇꯦꯟꯠꯁꯤꯡꯕꯨ ꯃꯐꯝ ꯑꯁꯤꯒꯤ ꯃꯊꯛꯂꯣꯝꯗ ꯂꯩꯔꯤꯕ ꯐꯧꯁꯦꯟꯐꯥꯏ ꯀꯨꯀꯤ ꯈꯨꯜꯗꯒꯤ ꯀꯨꯝꯊꯔꯛꯄꯁꯤꯡꯒ ꯈꯨꯠꯁꯝꯅꯔꯒ ꯑꯀꯟꯕ ꯂꯥꯟ ꯆꯠꯊꯔꯛꯈꯤꯕꯅꯤ꯫ ꯉꯍꯥꯟ ꯑꯍꯤꯡ ꯆꯨꯞꯄ ꯀꯨꯀꯤ ꯃꯤꯂꯤꯇꯦꯟꯠꯁꯤꯡꯅ ꯁ꯭ꯇꯦꯠ ꯑꯃꯁꯨꯡ ꯁꯦꯟꯇ꯭ꯔꯦꯜ ꯐꯣꯔꯁ ꯅꯠꯇ꯭ꯔꯒ ꯈꯨꯜ ꯉꯥꯛꯂꯤꯕ ꯈꯨꯟꯖꯥꯁꯤꯡ ꯃꯟꯊꯤꯟꯗꯅ ꯂꯦꯞꯇꯅ ꯆꯠꯊꯔꯛꯈꯤꯕ ꯑꯀꯟꯕ ꯂꯥꯟꯒꯤ ꯃꯅꯨꯡꯗ ꯕꯣꯝ 10ꯒꯤ ꯃꯊꯛꯇ ꯐꯧꯒꯥꯛꯆꯥꯎ ꯏꯈꯥꯏ ꯑꯋꯥꯡ ꯂꯩꯀꯥꯏ ꯋꯥꯔꯗ ꯅꯝꯕꯔ 9 ꯇꯝꯅ ꯀꯥꯞꯁꯤꯜꯂꯛꯈꯤ, ꯑꯗꯨꯒ ꯅꯣꯡꯃꯩ ꯃꯔꯨ ꯀꯌꯥꯁꯨ ꯀꯥꯞꯁꯤꯜꯂꯛꯈꯤ꯫ ꯃꯈꯣꯏꯅ ꯀꯥꯞꯂꯛꯈꯤꯕ ꯕꯣꯝ 10ꯒꯤ ꯃꯅꯨꯡꯗ ꯑꯍꯨꯝ ꯄꯣꯈꯥꯏꯕ ꯉꯝꯈꯤꯗꯦ꯫ ꯐꯤꯚꯝ ꯑꯁꯤꯗꯒꯤ ꯇꯣꯔꯕꯨꯡ ꯁꯥꯕꯜ ꯂꯩꯀꯥꯏꯗ ꯄꯣꯁ ꯍꯥꯡꯗꯨꯅ ꯂꯩꯔꯛꯂꯤꯕ 16ꯁꯨꯕ ꯀꯨꯃꯥꯎꯟ ꯔꯦꯖꯤꯃꯦꯟꯠꯀꯤ ꯄꯥꯔꯁꯣꯅꯦꯜꯁꯤꯡꯅꯁꯨ RPG ꯐꯥꯎꯕ ꯁꯤꯖꯤꯟꯅꯗꯨꯅ ꯈꯨꯠ ꯍꯟꯈꯤ꯫ ꯀꯨꯀꯤ ꯃꯤꯂꯤꯇꯦꯟꯠꯁꯤꯡꯅ ꯁꯦꯟꯇ꯭ꯔꯦꯜ ꯐꯣꯔꯁ ꯑꯁꯤ ꯈꯛꯇ ꯅꯠꯇꯅ ꯇꯣꯔꯕꯨꯡꯗ ꯗꯤꯄ꯭ꯂꯣꯏ ꯇꯧꯔꯛꯂꯤꯕ 193ꯁꯨꯕ CRPFꯀꯤ D ꯀꯝꯄꯦꯅꯤꯒꯤ ꯄꯣꯁ ꯇꯝꯅꯁꯨ ꯕꯣꯝꯁꯤꯡ ꯀꯥꯞꯁꯤꯜꯂꯛꯈꯤ꯫ ꯄꯨꯝꯅꯃꯛꯁꯤꯒꯤ ꯃꯊꯛꯇ ꯑꯁꯥꯝ ꯔꯥꯏꯐꯜꯁꯀꯤ ꯕꯨꯂꯦꯠ ꯄ꯭ꯔꯨꯐ ꯒꯥꯔꯤ ꯑꯃ ꯃꯈꯣꯏꯅ ꯈꯨꯗꯨꯝ ꯆꯟꯁꯤꯜꯂꯛꯂꯤꯕ ꯃꯐꯝꯗ ꯈꯥꯝꯖꯤꯟꯗꯨꯅ ꯂꯥꯟ ꯂꯦꯞꯍꯟꯅꯕ ꯍꯣꯠꯅꯔꯨꯕꯗ ꯀꯨꯀꯤ ꯃꯤꯂꯤꯇꯦꯟꯠꯁꯤꯡꯅ ꯕꯣꯝ ꯀꯥꯞꯁꯤꯜꯂꯛꯇꯨꯅ ꯑꯃꯥꯡ ꯑꯇꯥ ꯊꯣꯛꯍꯟꯈꯤ꯫ ꯊꯧꯗꯣꯛ ꯑꯁꯤꯗ ꯑꯁꯥꯝ ꯔꯥꯏꯐꯜꯁꯀꯤ ꯄꯥꯔꯁꯣꯅꯦꯜ ꯈꯔ ꯕꯣꯝ ꯃꯆꯦꯠꯅ ꯄꯥꯟꯗꯨꯅ ꯁꯣꯛꯂꯝꯒꯅꯤ ꯊꯥꯖꯅꯔꯤ꯫ ꯑꯃꯔꯣꯝꯗ ꯀꯨꯀꯤ ꯃꯤꯂꯤꯇꯦꯟꯠꯁꯤꯡꯅ ꯍꯧꯂꯥꯏꯈꯣꯄꯤꯗ ꯃꯈꯣꯏ ꯃꯁꯥꯅ ꯃꯁꯥꯕꯨ ꯇ꯭ꯔꯥꯏꯕꯦꯜ ꯃꯥꯔꯇꯔꯁꯅꯤ ꯃꯤꯡꯊꯣꯟꯖꯔꯕ ꯃꯈꯣꯏꯒꯤ ꯂꯩꯈꯤꯗ꯭ꯔꯕ ꯃꯤꯑꯣꯏꯁꯤꯡ ꯃꯣꯡꯐꯝ ꯄꯔꯦꯡ ꯁꯦꯝꯅꯕ ꯊꯧꯔꯥꯡ ꯇꯧꯔꯛꯄꯗꯒꯤ ꯃꯐꯝꯁꯤꯡ ꯑꯁꯤꯗ ꯀꯟꯁꯤꯜꯂꯛꯂꯤꯕ ꯂꯥꯟ ꯑꯁꯤꯒꯤ ꯃꯅꯨꯡ ꯆꯟꯅ ꯉꯍꯥꯟꯁꯨ ꯃꯈꯣꯏꯅ ꯀꯥꯞꯂꯛꯄ ꯅꯣꯡꯃꯩ ꯃꯔꯨ ꯑꯃꯅ ꯄꯥꯟꯗꯨꯅ ꯀ꯭ꯋꯥꯛꯇꯥ ꯋꯥꯔꯗ ꯅꯝꯕꯔ 1ꯗꯒꯤ ꯃꯤꯇꯩ ꯄꯥꯉꯜ ꯃꯧ ꯅꯍꯥ ꯑꯃ ꯁꯣꯛꯇꯨꯅ ꯔꯥꯖ ꯃꯦꯗꯤꯁꯤꯇꯤꯗ ꯄꯨꯈꯠꯂꯛꯇꯨꯅ ꯂꯥꯌꯦꯡꯈ꯭ꯔꯦ꯫ ꯁꯣꯛꯂꯕ ꯃꯧ ꯅꯍꯥ ꯑꯗꯨꯒꯤ ꯃꯃꯤꯡ ꯁꯩꯅꯥꯁ ꯕꯦꯒꯝ, ꯆꯍꯤ 24, ꯃꯄꯨꯔꯣꯏꯕ MD Abdul ꯒꯥꯐꯔ ꯀꯧꯏ ꯍꯥꯏꯔꯦ꯫ ꯀꯨꯀꯤ ꯃꯤꯂꯤꯇꯦꯟꯠꯁꯤꯡꯅ ꯕꯣꯝ ꯌꯥꯎꯅ ꯅꯣꯡꯃꯩ ꯃꯔꯨ ꯀꯌꯥ ꯀꯥꯞꯁꯤꯟꯗꯨꯅ ꯑꯀꯟꯕ ꯂꯥꯟ ꯆꯠꯊꯔꯛꯂꯤꯉꯩꯗ ꯃꯍꯥꯛ ꯏꯃꯨꯡꯗ ꯂꯩꯈꯤꯕꯅꯤ, ꯑꯗꯨꯕꯨ ꯀꯥꯞꯁꯤꯜꯂꯛꯄꯗꯒꯤ ꯐꯥꯎꯖꯤꯜꯂꯛꯈꯤꯕ ꯅꯣꯡꯃꯩ ꯃꯔꯨ ꯑꯃꯅ ꯃꯍꯥꯛꯀꯤ ꯅꯪꯒꯜꯗ ꯄꯥꯟꯕꯅꯤ ꯍꯥꯏꯔꯦ꯫ ꯈꯨꯗꯛꯇ ꯃꯍꯥꯛ ꯕꯤꯁꯅꯨꯄꯨꯔ ꯗꯤꯁꯇ꯭ꯔꯤꯛ ꯍꯣꯁꯄꯤꯇꯥꯜꯗ ꯄꯨꯈꯠꯇꯨꯅ ꯂꯥꯏꯀꯠꯅꯈꯤ, ꯑꯗꯨꯕꯨ ꯄꯟꯊꯗꯅ ꯔꯥꯖ ꯃꯦꯗꯤꯁꯤꯇꯤꯗ ꯄꯨꯈꯠꯂꯛꯈꯤꯕꯅꯤ ꯍꯥꯏꯔꯦ꯫ ꯉꯍꯥꯟ ꯑꯍꯤꯡ ꯀꯨꯀꯤ ꯃꯤꯂꯤꯇꯦꯟꯠꯁꯤꯡꯅ ꯑꯀꯟꯕ ꯃꯑꯣꯡꯗ ꯈꯨꯠ ꯊꯣꯛꯅꯔꯤꯉꯩꯗ ꯑꯦꯝꯕꯨꯂꯦꯟꯁ ꯑꯃ ꯂꯥꯞꯅ ꯊꯧꯖꯤꯜꯂꯛꯄ ꯎꯅꯈꯤ꯫ ꯑꯦꯝꯕꯨꯂꯦꯟꯁ ꯑꯗꯨ ꯊꯧꯖꯤꯟꯈꯤꯕꯗꯒꯤ ꯃꯇꯝ ꯈꯔ ꯀꯨꯀꯤ ꯃꯤꯂꯤꯇꯦꯟꯠꯁꯤꯡꯅ ꯅꯣꯡꯃꯩ ꯀꯥꯞꯂꯛꯈꯤꯗꯦ, ꯑꯗꯨꯕꯨ ꯈꯪꯍꯧꯗꯅ ꯑꯦꯝꯕꯨꯂꯦꯟꯁ ꯑꯗꯨ ꯊꯧꯗꯣꯛꯈꯤꯕꯗꯒꯤ ꯃꯈꯥ ꯇꯥꯅ ꯀꯨꯀꯤ ꯃꯤꯂꯤꯇꯦꯟꯠꯁꯤꯡꯅ ꯐꯧꯒꯥꯎꯆꯥꯎ ꯏꯈꯥꯏ ꯑꯋꯥꯡ ꯂꯩꯀꯥꯏ ꯋꯥꯔꯗ ꯅꯝꯕꯔ 9 ꯇꯝꯅ ꯕꯣꯝ ꯑꯃꯁꯨꯡ ꯅꯣꯡꯃꯩ ꯃꯔꯨ ꯀꯌꯥ ꯀꯥꯞꯁꯤꯜꯂꯛꯈꯤ ꯍꯥꯏꯔꯦ꯫ ꯃꯔꯝ ꯑꯁꯤꯅ ꯉꯍꯥꯟ ꯑꯍꯤꯡ ꯆꯨꯞꯄ ꯈꯨꯠ ꯊꯣꯛꯅꯈꯤꯕ ꯑꯁꯤꯗ ꯀꯨꯀꯤ ꯂꯝꯍꯦꯟꯕ ꯑꯍꯨꯝꯂꯣꯝ ꯁꯤꯔꯝꯒꯅꯤ ꯍꯥꯏꯅ ꯊꯥꯖꯅꯔꯤ꯫ ꯑꯇꯣꯞꯄ ꯆꯦꯐꯣꯡ ꯑꯃꯗꯅ ꯀꯨꯀꯤ ꯂꯥꯜꯍꯧꯕꯁꯤꯡꯅ ꯗ꯭ꯔꯣꯟ ꯁꯤꯖꯤꯟꯅꯔꯒ ꯂꯥꯟꯗꯥꯔꯛꯄꯗ ꯃꯨꯁꯂꯤꯝ ꯅꯨꯄꯤ ꯑꯃ ꯁꯣꯛꯂꯦ꯫ ꯉꯍꯥꯟ ꯅꯨꯃꯤꯗꯥꯡ ꯄꯨꯡ 7ꯂꯣꯝ ꯇꯥꯕꯗ ꯇꯣꯔꯕꯨꯡꯗ ꯀꯨꯀꯤ ꯂꯥꯜꯍꯧꯕꯁꯤꯡꯅ ꯃꯤꯇꯩꯒꯤ ꯁ꯭ꯀꯨꯜ ꯑꯃ ꯌꯥꯎꯅ ꯌꯨꯝ ꯑꯍꯨꯝ ꯃꯩ ꯊꯥꯈ꯭ꯔꯦ꯫ ꯂꯣꯏꯅꯅ ꯉꯔꯥꯡ ꯑꯌꯨꯛ ꯄꯨꯡ 2 ꯇꯥꯕ ꯐꯥꯎꯕ BSF, Kumaon regiment, VDF ꯑꯃꯗꯤ ꯚꯤꯂꯦꯖ ꯗꯤꯐꯦꯟꯁ ꯚꯣꯂꯨꯟꯇꯤꯌꯔꯁꯤꯡꯒ ꯂꯦꯞꯇꯅ ꯅꯣꯡꯃꯩ ꯀꯥꯞꯅꯈ꯭ꯔꯦ꯫ ꯀꯨꯀꯤ ꯂꯥꯜꯍꯧꯕꯁꯤꯡꯒ ꯅꯣꯡꯃꯩ ꯀꯥꯞꯅꯕ ꯑꯗꯨꯗ ꯃꯨꯁꯂꯤꯝ ꯅꯨꯄꯤ ꯑꯃ ꯁꯣꯛꯂꯦ꯫ ꯁꯣꯛꯂꯕꯤ ꯅꯨꯄꯤ ꯑꯗꯨ ꯁꯍꯤꯅꯥ ꯕꯤꯕꯤ, ꯆꯍꯤ 24, ꯃꯄꯨꯔꯣꯏꯕ ꯑꯕꯗꯨꯜ ꯒꯥꯐꯔ ꯀꯧꯏ꯫ ꯇ꯭ꯔꯣꯡꯂꯥꯎꯕꯤ ꯇꯦꯔꯥ ꯈꯣꯡꯁꯥꯡꯕꯤ ꯒ꯭ꯔꯥꯝ ꯄꯟꯆꯥꯌꯠ ꯋꯥꯔꯗ ꯅꯝꯕꯔ 1, ꯀ꯭ꯋꯥꯛꯇꯥ ꯂꯥꯏꯊꯦꯜ ꯃꯅꯤꯡ ꯂꯩꯀꯥꯏꯗꯒꯤꯅꯤ꯫ ꯊꯧꯗꯣꯛ ꯊꯣꯛꯐꯝꯗꯒꯤ ꯐꯪꯕ ꯄꯥꯎꯗ, ꯉꯍꯥꯟ ꯅꯨꯃꯤꯗꯥꯡ ꯄꯨꯡ 7 ꯂꯣꯝ ꯇꯥꯕꯗꯒꯤ ꯉꯔꯥꯡ ꯑꯌꯨꯛ ꯄꯨꯡ 2 ꯔꯣꯝ ꯇꯥꯕ ꯐꯥꯎꯕ ꯀꯨꯀꯤ ꯂꯥꯜꯍꯧꯕꯁꯤꯡꯒ ꯃꯐꯝ ꯑꯗꯨꯗ ꯗꯤꯄ꯭ꯂꯣꯏ ꯇꯧꯕ ꯁꯦꯀ꯭ꯌꯨꯔꯤꯇꯤ ꯐꯣꯔꯁ ꯑꯃꯗꯤ ꯚꯤꯂꯦꯖ ꯗꯤꯐꯦꯟꯁ ꯚꯣꯂꯨꯟꯇꯤꯌꯔꯁꯤꯡꯒ ꯑꯀꯟꯕ ꯃꯑꯣꯡꯗ ꯅꯣꯡꯃꯩ ꯀꯥꯞꯅꯈꯤ꯫ ꯇꯨꯡꯗ ꯉꯔꯥꯡ ꯑꯌꯨꯛ ꯄꯨꯡ 3 ꯂꯣꯝ ꯇꯥꯕꯗꯒꯤ ꯗ꯭ꯔꯣꯟ ꯑꯅꯤ ꯁꯤꯖꯤꯟꯅꯔꯒ ꯐꯧꯒꯥꯎꯆꯥꯎ ꯏꯈꯥꯏ ꯃꯅꯤꯡ ꯂꯩꯀꯥꯏꯗꯒꯤ ꯇꯦꯔꯥ ꯈꯣꯡꯁꯥꯡꯕꯤ ꯐꯥꯎꯕꯗ ꯃꯤ ꯂꯩꯕ ꯃꯐꯝ ꯈꯜꯂ ꯈꯜꯂꯒ ꯕꯣꯝ ꯌꯥꯎꯅ ꯅꯣꯡꯃꯩ ꯀꯥꯞꯁꯤꯜꯂꯛꯈꯤ꯫ ꯇꯣꯔꯕꯨꯡꯗ ꯀꯥꯞꯅꯕ ꯑꯗꯨꯗ BSF ꯑꯃꯁꯨꯡ ꯀꯨꯃꯥꯎꯟ ꯔꯦꯖꯤꯃꯦꯟꯠ ꯁꯔꯨꯛ ꯌꯥꯗꯨꯅ ꯗꯤꯐꯦꯟꯁ ꯇꯧꯕ ꯉꯝꯈꯤ꯫ ꯑꯗꯨꯕꯨ ꯉꯔꯥꯡ ꯑꯌꯨꯛ ꯄꯨꯡ 3 ꯂꯣꯝ ꯇꯥꯕꯗꯒꯤ ꯗ꯭ꯔꯣꯟ ꯁꯤꯖꯤꯟꯅꯔꯒ ꯀꯨꯀꯤ ꯂꯥꯜꯍꯧꯕꯁꯤꯡꯅ ꯂꯥꯟꯗꯥꯔꯛꯄ ꯑꯗꯨꯗꯗꯤ ꯁ꯭ꯇꯦꯠ ꯐꯣꯔꯁ, VDF ꯑꯃꯗꯤ ꯚꯤꯂꯦꯖ ꯗꯤꯐꯦꯟꯁ ꯚꯣꯂꯨꯟꯇꯤꯌꯔꯁꯤꯡꯒ ꯑꯣꯏꯅ ꯅꯣꯡꯃꯩ ꯀꯥꯞꯅꯈꯤ꯫ ꯅꯨꯃꯤꯠ ꯌꯨꯡꯕ ꯃꯇꯨꯡ ꯄꯨꯡ 10ꯒ ꯃꯤꯅꯤꯠ 30 ꯔꯣꯝ ꯇꯥꯕꯗꯁꯨ ꯀꯪꯕꯥꯏ ꯃꯅꯤꯡ ꯍꯩꯀꯣꯜꯗꯒꯤ ꯐꯧꯒꯥꯎꯆꯥꯎ ꯏꯈꯥꯏ ꯃꯅꯤꯡ ꯂꯩꯀꯥꯏꯗ ꯅꯣꯡꯃꯩ ꯔꯥꯎꯟ ꯇꯔꯦꯠ ꯂꯣꯝ ꯀꯥꯞꯁꯤꯜꯂꯛꯈꯤ꯫ ꯊꯣꯏꯗꯣꯛꯄ ꯑꯁꯣꯛ ꯑꯄꯟꯗꯤ ꯌꯥꯎꯗꯦ ꯍꯥꯏꯔꯦ꯫